ꯃꯅꯤꯄꯨꯔ ꯇ꯭ꯔꯦꯗ ꯌꯨꯅꯤꯌꯟ ꯀꯥꯎꯟꯁꯤꯜ, AMTUC, ꯑꯃꯗꯤ All Manipur Government Employee Organisation, AMGEO, ꯑꯅꯤꯒꯤ ꯑꯄꯨꯟꯕ ꯕꯣꯗꯤ ꯑꯃ ꯑꯣꯏꯔꯤꯕ ꯖꯣꯏꯟꯠ ꯑꯦꯗꯃꯤꯅꯤꯁꯇ꯭ꯔꯦꯇꯤꯚ ꯀꯥꯎꯟꯁꯤꯜ, JACꯅ ꯇꯥꯜꯂꯤꯕ ꯗꯤꯃꯥꯟ ꯃꯉꯥ ꯃꯅꯤꯄꯨꯔ ꯂꯩꯉꯥꯛꯅ ꯊꯕꯛꯇ ꯑꯣꯟꯊꯣꯛꯄꯤꯌꯨ ꯍꯥꯏꯗꯨꯅ ꯏꯝꯐꯥꯜ ꯏꯁ ꯑꯃꯗꯤ ꯕꯤꯁꯅꯨꯄꯨꯔ ꯗꯤꯁꯇ꯭ꯔꯤꯛꯀꯤ ꯗꯤꯄꯨꯇꯤ ꯀꯃꯤꯁꯅꯔꯒꯤ ꯀꯝꯄ꯭ꯂꯦꯛꯁꯇ ꯈꯣꯡꯖꯪ ꯆꯪꯁꯤꯟꯈ꯭ꯔꯦ꯫ ꯈꯣꯡꯖꯪ ꯑꯗꯨꯒ ꯃꯔꯤ ꯂꯩꯅꯅ JAC ꯑꯁꯤꯒꯤ ꯁꯦꯀ꯭ꯔꯦꯇꯔꯤ ꯊꯤꯌꯥꯝ ꯃꯣꯃꯣꯆꯥꯅ ꯐꯣꯡꯗꯣꯔꯛꯄꯗ, JAC ꯑꯁꯤꯅ ꯂꯩꯉꯥꯛꯀꯤ ꯃꯊꯛꯇ ꯇꯥꯟꯗꯨꯅ ꯂꯥꯛꯂꯤꯕ ꯗꯤꯃꯥꯟ ꯃꯉꯥ ꯍꯥꯏꯕꯗꯤ ꯁ꯭ꯇꯦꯠ ꯑꯁꯤꯒꯤ ꯒꯚꯔꯟꯃꯦꯟꯠ ꯏꯝꯄ꯭ꯂꯣꯌꯤ ꯑꯃꯁꯨꯡ ꯄꯦꯟꯁꯅꯔꯁꯤꯡꯗ ꯄꯤꯔꯤꯕ ꯗꯤꯌꯔꯅꯦꯁ ꯑꯦꯂꯥꯋꯦꯟꯁ, DA, dearness relief, DRꯒꯤ ꯁꯦꯟꯐꯝ ꯑꯁꯤ ꯁꯦꯟꯇ꯭ꯔꯦꯜ ꯒꯚꯔꯟꯃꯦꯟꯠꯀꯤ ꯏꯝꯄ꯭ꯂꯣꯌꯤꯁꯤꯡꯗ ꯄꯤꯔꯤꯕ DA, DRꯒꯤ ꯁꯦꯟꯐꯝ ꯑꯗꯨꯒ ꯃꯥꯟꯅꯅ ꯄꯤꯕꯤꯌꯨ꯫ ꯁ꯭ꯇꯦꯠ ꯑꯁꯤꯒꯤ ꯒꯚꯔꯟꯃꯦꯟꯠ ꯏꯝꯄ꯭ꯂꯣꯌꯤꯁꯤꯡꯒꯤ ꯊꯕꯛ ꯇꯧꯕꯒꯤ ꯃꯇꯝ ꯑꯁꯤ ꯆꯍꯤ 62 ꯐꯥꯎꯕ ꯁꯥꯡꯗꯣꯛꯄꯤꯗꯨꯅ ꯍꯧꯖꯤꯛ ꯍꯧꯖꯤꯛ ꯍꯥꯡꯗꯨꯅ ꯂꯩꯔꯤꯕ ꯁꯕꯑꯣꯔꯗꯤꯅꯦꯠ ꯁꯔꯚꯤꯁ ꯁꯦꯡꯁꯟ ꯄꯣꯁꯠ 50,000 ꯑꯁꯤ ꯃꯅꯤꯄꯨꯔ ꯁ꯭ꯇꯦꯠ ꯁ꯭ꯇꯥꯐ ꯁꯦꯂꯦꯛꯁꯟꯒꯤ ꯈꯨꯠꯊꯥꯡꯗ ꯑꯊꯨꯕ ꯃꯇꯝ ꯃꯅꯨꯡꯗ ꯃꯦꯟꯁꯤꯟꯕꯤꯕ, NPS, UPSꯀꯤ ꯃꯍꯨꯠꯇ ꯑꯣꯜ ꯄꯦꯟꯁꯤꯜ ꯁꯤꯁꯇꯦꯝ ꯆꯠꯅꯍꯟꯕ ꯑꯃꯗꯤ ꯒꯚꯔꯟꯃꯦꯟꯠ ꯏꯝꯄ꯭ꯂꯣꯌꯤꯁꯤꯡꯒꯤ ꯊꯥꯡꯖ ꯅꯨꯃꯤꯠ ꯁꯨꯇꯤ ꯀꯛꯈꯤꯕꯒꯤ ꯊꯣꯛꯈꯤꯕ ꯑꯣꯔꯗꯔ ꯑꯗꯨ ꯀꯦꯟꯁꯦꯜ ꯇꯧꯕꯤꯅꯕ JACꯅ ꯃꯅꯤꯄꯨꯔꯒꯤ ꯒꯚꯔꯅꯔ, ꯆꯤꯐ ꯃꯤꯅꯤꯁꯇꯔ ꯑꯃꯗꯤ ꯆꯤꯐ ꯁꯦꯀ꯭ꯔꯦꯇꯔꯤꯗ ꯄꯤꯁꯤꯟꯈꯤꯕ ꯃꯦꯃꯣꯔꯦꯟꯗꯝ ꯑꯗꯨ ꯊꯕꯛ ꯑꯣꯏꯅ ꯑꯣꯟꯊꯣꯔꯛꯇꯕ ꯇꯥꯔꯕꯗꯤ ꯃꯈꯥ ꯇꯥꯕ ꯑꯣꯏꯅ ꯗꯦꯃꯣꯀ꯭ꯔꯦꯇꯤꯛ ꯑꯣꯏꯕ ꯃꯑꯣꯡꯗ ꯈꯣꯡꯖꯪ ꯀꯌꯥ ꯆꯪꯁꯤꯟꯅꯅꯕ ꯁꯦꯝ ꯁꯥꯕꯁꯨ ꯂꯣꯏꯔꯦ ꯍꯥꯏꯈꯤ꯫ ꯑꯩꯈꯣꯏꯅ ꯑꯣꯅꯔꯦꯕꯜ CMꯗ ꯑꯩꯈꯣꯏ ꯍꯥꯟꯅꯅ ꯃꯦꯃꯣꯔꯦꯟꯗꯝ ꯄꯤꯁꯤꯟꯖꯈ꯭ꯔꯦ ꯀꯌꯥꯔꯛ ꯍꯟꯅ꯫ ꯁꯤꯅꯤ ꯆꯤꯐ ꯁꯦꯀ꯭ꯔꯦꯇꯔꯤꯗ ꯀꯣꯄꯤꯗꯨ ꯄꯤꯁꯤꯟꯖꯈ꯭ꯔꯦ, ꯒꯣꯚꯔꯅꯔꯗꯁꯨ ꯄꯤꯁꯤꯟꯖꯈ꯭ꯔꯦ꯫ ꯑꯗꯨꯕꯨ ꯉꯁꯤ ꯐꯥꯎꯕ ꯊꯣꯏꯗꯣꯛꯄ ꯁꯔꯀꯥꯔꯗꯒꯤ ꯊꯕꯛ ꯂꯧꯈꯠꯂꯛꯄꯁꯦ ꯑꯃꯠꯇ ꯂꯩꯇꯦ ꯍꯧꯖꯤꯛ ꯐꯥꯎꯗ꯫ ꯃꯔꯨꯑꯣꯏꯅ ꯍꯧꯖꯤꯛ ꯁ꯭ꯇꯦꯠ ꯏꯝꯄ꯭ꯂꯣꯌꯤꯁꯤꯡꯁꯤꯗ ꯐꯪꯉꯤꯕ DAꯒꯤ ꯗꯣꯁ ꯑꯁꯤ 42ꯗ ꯐꯪꯉꯤꯁꯤ ꯑꯩꯈꯣꯏꯅ ꯁꯦꯟꯇ꯭ꯔꯦꯜ ꯒꯚꯔꯟꯃꯦꯟꯠ ꯏꯝꯄ꯭ꯂꯣꯌꯤꯁꯤꯡꯒ ꯃꯥꯟꯅꯅ ꯄꯤꯕꯤꯌꯨ ꯍꯥꯏꯖꯕꯅꯤ꯫ ꯌꯥꯝꯅ ꯄꯤꯐꯝ ꯊꯣꯛꯑꯕꯅꯤ꯫ ꯈ꯭ꯋꯥꯏꯗꯒꯤ ꯃꯃꯜ ꯇꯥꯡꯕ ꯁ꯭ꯇꯦꯠꯇ ꯄꯣꯠ ꯆꯩꯒꯤ ꯃꯃꯜ ꯇꯥꯡꯕ ꯃꯐꯝꯁꯤꯗ ꯈ꯭ꯋꯥꯏꯗꯒꯤ ꯄꯤꯛꯅ DA dose ꯄꯤꯕ ꯍꯥꯏꯁꯦ ꯍꯧꯅꯗꯕꯅꯤ꯫ ꯑꯗꯨꯗꯒꯤ ꯑꯃꯨꯛ ꯍꯧꯖꯤꯛ ꯁꯔꯀꯥꯔꯒꯤ ꯊꯕꯛ ꯇꯧꯕꯒꯤ ꯆꯍꯤ ꯑꯁꯤ ꯆꯍꯤ 62ꯗ ꯁꯥꯡꯗꯣꯛꯄꯤꯌꯨ ꯍꯥꯏꯖꯔꯤꯁꯨ ꯑꯇꯩꯒꯤ ꯅꯠꯇꯦ꯫ ꯁꯔꯀꯥꯔꯒꯤ ꯏꯝꯄ꯭ꯂꯣꯌꯤꯁꯤꯡꯁꯦ ꯑꯗꯨꯛꯀꯤ ꯃꯇꯤꯛ ꯑꯣꯚꯔ ꯕꯔꯗꯟ ꯑꯣꯏꯔꯦ꯫ ꯁ꯭ꯇꯥꯐ ꯋꯥꯠꯄꯅ 50,000 ꯃꯨꯛꯀꯤ ꯁ꯭ꯇꯥꯐ, ꯁꯕꯑꯣꯔꯗꯤꯅꯦꯠ ꯁ꯭ꯇꯥꯐ ꯋꯥꯠꯇꯨꯅ ꯂꯩꯔꯦ꯫ ꯑꯗꯨꯅ ꯍꯦꯟꯅ ꯍꯦꯟꯅ ꯑꯋꯥꯕ ꯐꯤꯕꯝꯗ ꯂꯩꯔꯦ꯫ ꯆꯍꯤ ꯈꯨꯗꯤꯡꯒꯤ ꯖꯅꯋꯥꯔꯤ ꯇꯨ ꯑꯦꯄ꯭ꯔꯤꯜ ꯐꯥꯎꯁꯤꯗꯤ ꯏꯝꯄ꯭ꯂꯣꯌꯤꯁꯤꯡꯁꯤ ꯆꯍꯤ ꯈꯨꯗꯤꯡꯒꯤ ꯔꯤꯇꯥꯌꯔꯃꯦꯟꯠ ꯇꯧꯈꯤꯕꯁꯤꯅ ꯃꯔꯝ ꯑꯣꯏꯔꯒ ꯑꯃꯨꯛꯀ ꯍꯦꯟꯅ ꯋꯥꯗꯅ ꯊꯕꯛꯁꯦ ꯃꯉꯝ ꯁꯥꯅ ꯇꯧꯕ ꯉꯝꯗ꯭ꯔꯦ, ꯑꯋꯥꯠꯄꯁꯤꯡꯒꯤ ꯁ꯭ꯇꯥꯐꯁꯤꯡꯁꯦ ꯍꯥꯞꯄꯤꯗꯕꯗꯒꯤ꯫ ꯑꯗꯨꯅ ꯁꯨꯃꯥꯏꯅ ꯃꯉꯝ ꯁꯥꯅ ꯂꯩꯔꯤꯉꯩ ꯃꯔꯛꯁꯤꯗ ꯑꯩꯈꯣꯏꯒꯤ ꯁꯦꯇꯔꯗꯦꯁꯤꯁꯨ ꯑꯃꯨꯛ ꯁꯨꯇꯤ ꯀꯛꯊꯠꯄꯤꯈ꯭ꯔꯦ꯫ ꯑꯁꯦꯡꯕꯃꯛꯇꯤ ꯁꯦꯇꯔꯗꯦꯒꯤ ꯀꯛꯏꯕꯁꯤꯁꯨ ꯁꯔꯀꯥꯔꯅ ꯄꯦꯟꯗꯤꯡ ꯂꯩꯕ ꯊꯕꯛ ꯃꯌꯥꯝꯁꯤ ꯂꯣꯏꯁꯤꯟꯅꯕꯅꯤ ꯍꯥꯏꯕꯤ꯫ ꯇꯧꯕꯇꯕꯨ ꯁꯔꯀꯥꯔꯅ ꯇꯧꯒꯗꯧꯕ ꯃꯈꯣꯏꯒꯤ ꯃꯊꯧ, ꯑꯍꯥꯡꯕ ꯄꯣꯁꯁꯤꯡ ꯃꯦꯟꯁꯤꯟꯕꯒꯤ ꯋꯥꯗꯨꯗꯤ ꯊꯣꯏꯗꯣꯛꯅ ꯈꯟꯅꯕꯤꯕ ꯂꯩꯇꯦ꯫ ꯁꯤꯗꯁꯨ ꯅꯠꯇꯅ ꯍꯧꯖꯤꯛ ꯑꯣꯜ ꯄꯦꯟꯁꯤꯜ ꯁꯤꯁꯇꯦꯝ, ꯑꯣꯜ ꯄꯦꯟꯁꯤꯜ ꯁꯤꯁꯇꯦꯝꯁꯤ ꯑꯩꯈꯣꯏꯒꯤꯗꯤ ꯔꯤꯇꯥꯌꯔꯃꯦꯟ ꯇꯧꯔꯕ ꯃꯇꯨꯡꯗ ꯌꯥꯝꯅ ꯑꯩꯈꯣꯏꯒꯤ ꯁꯦꯀ꯭ꯌꯣꯔ ꯑꯣꯏꯕ ꯂꯥꯏꯐ ꯑꯃꯗ ꯔꯤꯇꯥꯌꯔꯃꯦꯟ ꯑꯩꯈꯣꯏꯒꯤ ꯂꯥꯏꯐ ꯑꯃ ꯂꯩꯒꯗꯧꯕꯗꯣ ꯍꯧꯖꯤꯛꯇꯤ NPS ꯅꯠꯇ꯭ꯔꯒ UPS ꯕꯦꯅꯤꯐꯤꯠꯇꯤ ꯄꯤꯕ ꯃꯥꯜꯂꯒ ꯊꯣꯏꯗꯣꯛꯅ ꯀꯥꯟꯅꯕꯗꯤ ꯄꯤꯗꯕ꯫ ꯑꯗꯨꯒ ꯁꯤꯒꯨꯝꯕꯒꯤ ꯀꯩꯅꯣꯁꯤ ꯑꯣꯜ ꯄꯦꯟꯁꯟ ꯁꯤꯁꯇꯦꯝꯗ ꯄꯤꯕꯤꯅꯕ ꯑꯩꯈꯣꯏꯅ ꯇꯛꯁꯤꯟꯖꯕꯅꯤ꯫ ꯁꯤꯒꯨꯝꯕ ꯗꯤꯃꯥꯟ ꯃꯌꯥꯝꯁꯤ ꯕꯥꯏ ꯆꯥꯟꯁ ꯁꯔꯀꯥꯔꯁꯤꯅ ꯈꯟꯅꯕꯤꯗ꯭ꯔꯕ, ꯄꯤꯕꯤꯔꯛꯇ꯭ꯔꯕ ꯇꯥꯔꯒꯗꯤ ꯃꯈꯥ ꯇꯥꯕ ꯑꯩꯈꯣꯏ ꯁꯤꯁ ꯋꯥꯔꯀꯤꯡ ꯁ꯭ꯇ꯭ꯔꯥꯏꯛꯁꯨ